ꯃꯦꯒꯤ ꯇꯥꯡ 3ꯗꯒꯤ ꯑꯩꯈꯣꯏꯒꯤ ꯃꯅꯤꯄꯨꯔ ꯁ꯭ꯇꯦꯠꯇ ꯀꯥꯡꯂꯨꯞ ꯑꯅꯤꯒꯤ ꯑꯣꯏꯕ ꯏꯔꯥꯡ ꯍꯧꯗꯨꯅ ꯑꯀꯟꯕ ꯃꯑꯣꯡꯗ ꯂꯥꯟꯊꯦꯡꯅꯔꯤꯕ ꯑꯁꯤ ꯑꯩꯈꯣꯏꯒꯤ ꯂꯩꯔꯤꯕ ꯁ꯭ꯇꯦꯠ ꯐꯣꯔꯁ ꯑꯃꯗꯤ ꯁꯦꯟꯇ꯭ꯔꯦꯜ ꯒꯣꯔꯃꯦꯟꯅ ꯊꯥꯕꯤꯔꯛꯄ ꯄꯦꯔꯥꯃꯤꯂꯤꯇꯔꯤꯁꯤꯡ ꯑꯁꯤ ꯑꯩꯈꯣꯏ ꯃꯈꯣꯏꯅ ꯆꯠꯊꯔꯛꯄ ꯃꯤꯑꯣꯠ ꯃꯤꯅꯩ ꯅꯨꯄꯤꯁꯤꯡꯗ ꯑꯁꯤ ꯑꯩꯈꯣꯏ ꯌꯥꯖꯅꯤꯡꯗꯦ꯫ ꯁꯦꯡꯅ ꯍꯥꯏꯔꯒꯗꯤ ꯂꯩꯔꯛ ꯂꯩꯀꯥꯏꯗ ꯅꯨꯄꯤꯁꯤꯡꯗ ꯕꯣꯝ ꯇꯣꯞ ꯀꯌꯥ, ꯕꯣꯝ ꯂꯪꯁꯤꯟꯗꯅ ꯑꯀꯤ ꯑꯈꯪ ꯇꯧꯕ, ꯑꯗꯨꯒꯩꯗꯤ ꯑꯗꯨꯒꯨꯝꯕꯗ ꯀꯥ ꯍꯦꯟꯕ ꯃꯤꯐꯨ ꯃꯤꯆꯩ ꯅꯨꯄꯤꯁꯤꯡꯗ ꯔꯕꯔ ꯕꯨꯂꯦꯠ ꯀꯥꯞꯁꯤꯟꯕ, ꯑꯗꯨꯒꯨꯝꯕ ꯃꯌꯥꯝ ꯑꯁꯤ ꯑꯩꯈꯣꯏ ꯃꯅꯤꯄꯨꯔꯒꯤ ꯋꯥꯡꯃꯗ ꯇꯥꯔꯤꯕ ꯃꯩꯇꯩ ꯑꯩꯈꯣꯏꯒꯤ ꯏꯃꯥ ꯏꯕꯦꯟꯁꯤꯡ, ꯑꯩꯈꯣꯏ ꯃꯌꯥꯝ ꯄꯨꯝꯅꯃꯛꯅ, ꯅꯨꯄꯤ ꯈꯨꯟꯅꯥꯏ ꯄꯨꯝꯅꯃꯛꯅ ꯃꯁꯤ ꯑꯩꯈꯣꯏ ꯌꯥꯖꯅꯤꯡꯗꯦ꯫ ꯁꯦꯡꯅ ꯃꯗꯨꯗꯒꯤ ꯀꯥ ꯍꯦꯟꯕ ꯊꯣꯛꯂꯛꯄ ꯇꯥꯔꯒꯗꯤ ꯃꯅꯤꯄꯨꯔꯒꯤ ꯋꯥꯡꯃꯗ ꯂꯩꯔꯤꯕ ꯑꯩꯈꯣꯏꯒꯤ ꯃꯩꯇꯩ ꯅꯨꯄꯤ ꯈꯨꯟꯅꯥꯏꯁꯤꯡꯁꯤꯁꯨ ꯀꯔꯤ ꯃꯅꯤꯄꯨꯔꯒꯤ ꯃꯊꯛꯇ ꯑꯃꯨꯛꯀ ꯑꯩꯈꯣꯏ ꯀꯔꯝꯕ ꯁꯦꯟꯇ꯭ꯔꯦꯜ ꯒꯣꯔꯃꯦꯟꯗ ꯑꯩꯈꯣꯏ ꯀꯔꯤ ꯂꯥꯟꯗꯥꯔꯛꯀꯅꯤ ꯍꯥꯏꯕ ꯋꯥꯐꯝ ꯑꯗꯨꯁꯨ ꯁ꯭ꯇꯦꯠ ꯒꯣꯔꯃꯦꯟ ꯑꯃꯗꯤ ꯁꯦꯟꯇ꯭ꯔꯦꯜ ꯒꯣꯔꯃꯦꯟꯅꯁꯨ ꯃꯁꯤ ꯈꯟꯅꯕꯤꯌꯨ, ꯅꯩꯅꯕꯤꯌꯨ ꯑꯃꯗꯤ ꯑꯃꯨꯛꯀꯁꯨ ꯍꯟꯅ Women Action Committee for Village Protection, Cachar ꯑꯁꯥꯝꯅꯁꯨ request ꯇꯧꯖꯔꯤ, ꯂꯩꯔꯤꯕ ꯒꯣꯔꯃꯦꯟ ꯑꯅꯤꯃꯛꯇ, ꯁ꯭ꯇꯦꯠ ꯒꯣꯔꯃꯦꯟꯒ ꯁꯦꯟꯇ꯭ꯔꯦꯜ ꯒꯣꯔꯃꯦꯟꯒꯗ ꯃꯁꯤꯒꯤ ꯀꯥꯡꯂꯨꯞ ꯑꯅꯤꯒꯤ ꯑꯣꯏꯕ ꯋꯥꯔꯣꯏꯁꯤꯟ ꯑꯃ ꯑꯊꯨꯕ ꯃꯇꯝꯗ ꯄꯨꯔꯛꯇꯨꯅ ꯂꯣꯏꯁꯤꯟꯅꯕꯁꯨ ꯍꯣꯠꯅꯕꯤꯌꯨ꯫ ꯃꯁꯤ ꯑꯩꯈꯣꯏ ꯏꯃꯥ ꯏꯕꯦꯟꯁꯤꯡꯗ ꯑꯣꯠꯄ ꯅꯩꯕ ꯑꯁꯤ ꯑꯩꯈꯣꯏ ꯌꯦꯡꯕ ꯉꯝꯖꯗꯦ꯫ ꯃꯗꯨꯅ ꯉꯁꯤ ꯃꯦꯗꯤꯌꯥꯁꯤꯡ ꯀꯧꯔꯒ ꯃꯁꯤ ꯑꯩꯈꯣꯏ ꯍꯧꯗꯕ ꯌꯥꯗꯕ, ꯇꯧꯗꯕ ꯌꯥꯗꯕ, ꯒꯣꯔꯃꯦꯟꯗ ꯑꯄꯤꯜ ꯇꯧꯗꯕ ꯌꯥꯗꯕꯅꯤ ꯍꯥꯏꯗꯨꯅ ꯑꯩꯈꯣꯏ ꯉꯁꯤ ꯃꯦꯗꯤꯌꯥꯒꯤ ꯊꯣꯡꯗ ꯔꯤꯀ꯭ꯋꯦꯁ ꯇꯧꯖꯔꯤꯕꯅꯤ꯫ Thank you all. ꯁꯤ ꯀꯩ ꯀꯥꯏꯒꯦ?